ꯏꯆꯥꯎꯅ ꯊꯨꯝꯖꯤꯟꯈ꯭ꯔꯕ ꯃꯁꯥꯒꯤ ꯉꯥꯒꯤ ꯐꯥꯔꯝ ꯌꯦꯡꯕ ꯆꯠꯈꯤꯕꯗꯒꯤ ꯊꯤꯕ ꯈꯪꯗꯅ ꯂꯩꯔꯛꯈꯤꯕ ꯃꯤꯑꯣꯏ ꯑꯁꯤꯕ ꯍꯛꯆꯥꯡ ꯑꯣꯏꯅ ꯉꯁꯤ ꯐꯪꯈ꯭ꯔꯦ꯫ ꯋꯥꯡꯒꯣꯏ ACꯒꯤ ꯃꯅꯨꯡ ꯆꯟꯅ ꯋꯥꯡꯒꯣꯏ ꯈꯥꯏꯗꯦꯝ ꯃꯄꯥꯗ ꯏꯝꯐꯥꯜ ꯇꯨꯔꯦꯜ ꯇꯣꯔꯕꯥꯟꯗ ꯆꯥꯎꯅ ꯀꯥꯏꯕꯗꯒꯤ ꯏꯁꯤꯡ ꯄꯥꯁꯤꯜꯂꯛꯇꯨꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯌꯨꯝꯅꯥꯝ ꯍꯨꯏꯗ꯭ꯔꯣꯝ, ꯂꯥꯏꯐ꯭ꯔꯥꯛꯄꯝ, ꯏꯔꯝ ꯁꯤꯐꯥꯏ, ꯃꯨꯇꯨꯝ, ꯐꯤꯕꯧ, ꯆꯤꯔꯥꯏ, ꯃꯌꯥꯡ ꯏꯝꯐꯥꯜ, ꯄꯥꯎꯕꯤꯇꯦꯛ, ꯎꯄꯣꯛꯄꯤ, ꯀꯣꯛꯆꯥꯏ ꯌꯥꯎꯅ ꯃꯌꯥꯏ ꯂꯝꯕꯤꯒꯤ ꯁꯔꯨꯛ ꯀꯌꯥ ꯏꯁꯤꯡ ꯊꯨꯝꯖꯤꯟꯈꯤ꯫ ꯏꯁꯤꯡ ꯊꯨꯝꯖꯤꯟꯈ꯭ꯔꯕꯁꯤꯡ ꯑꯁꯤꯒꯤ ꯃꯔꯛꯇ ꯃꯌꯥꯡ ꯏꯝꯐꯥꯜ ꯆꯤꯔꯥꯏꯗꯒꯤ ꯋꯥꯍꯦꯡꯕꯝ ꯒꯧꯔꯍꯔꯤ ꯀꯧꯕ ꯃꯤꯑꯣꯏ ꯑꯃꯒꯤ ꯉꯥꯒꯤ ꯐꯥꯔꯝꯁꯨ ꯌꯥꯎꯈꯤ꯫ ꯏꯁꯤꯡ ꯊꯨꯝꯖꯤꯟꯈ꯭ꯔꯕ ꯉꯥꯒꯤ ꯐꯥꯔꯝ ꯑꯁꯤ ꯒꯧꯔꯍꯔꯤ ꯃꯁꯥꯃꯛꯅ ꯉꯔꯥꯡ ꯅꯨꯡꯊꯤꯜ ꯄꯨꯡ 2ꯒ ꯃꯤꯅꯤꯠ 15 ꯔꯣꯝ ꯇꯥꯕ ꯃꯇꯝꯗ ꯌꯦꯡꯁꯤꯟꯕ ꯆꯠꯈꯤꯕꯗꯒꯤ ꯊꯤꯕ ꯈꯪꯗꯅ ꯂꯩꯔꯛꯈꯤꯕꯗꯨ ꯉꯁꯤ ꯑꯁꯤꯕ ꯍꯛꯆꯥꯡ ꯑꯣꯏꯅ ꯐꯪꯂꯦ ꯍꯥꯏꯔꯤ꯫ ꯊꯤꯕ ꯈꯪꯗꯅ ꯂꯩꯔꯛꯈꯤꯕ ꯒꯧꯔꯍꯔꯤꯒꯤ ꯍꯛꯆꯥꯡ ꯐꯪꯅꯕꯒꯤꯗꯃꯛ ꯉꯔꯥꯡꯗꯒꯤ ꯍꯧꯅ ꯂꯣꯀꯦꯜ ꯚꯣꯂꯨꯟꯇꯤꯌꯔꯁꯤꯡ, ꯑꯔꯥꯝꯕꯥꯏ ꯇꯦꯡꯒꯣꯜꯒꯤ ꯊꯧꯃꯤꯁꯤꯡ, NDRF ꯑꯃꯗꯤ SDRFꯀꯤ ꯀꯥꯡꯕꯨ ꯌꯥꯎꯅ ꯍꯤ ꯑꯃꯗꯤ ꯃꯣꯇꯣꯔ ꯕꯣꯠꯅꯆꯤꯡꯕ ꯁꯤꯖꯤꯟꯅꯗꯨꯅ ꯊꯤꯕ ꯍꯨꯝꯕꯒꯤ ꯊꯕꯛ ꯆꯠꯊꯕꯗ ꯉꯁꯤ ꯅꯨꯡꯊꯤꯜ ꯄꯨꯡ 2ꯒ ꯃꯤꯅꯤꯠ 15 ꯔꯣꯝ ꯇꯥꯕ ꯃꯇꯝꯗ ꯏꯁꯤꯡꯗꯒꯤ ꯑꯁꯤꯕ ꯍꯛꯆꯥꯡ ꯑꯣꯏꯅ ꯐꯪꯕ ꯉꯝꯈꯤꯕꯅꯤ ꯍꯥꯏꯔꯤ꯫ ꯗ꯭ꯔꯒꯀ ꯀꯣꯟꯅꯅ ꯅꯨꯄꯤ ꯑꯃ, ꯃꯔꯤꯁꯨꯕ IRB personal ꯑꯃ ꯁꯦꯀ꯭ꯌꯨꯔꯤꯇꯤ ꯐꯣꯔꯁꯅ ꯐꯥꯒꯠꯈ꯭ꯔꯦ ꯍꯥꯏꯔꯤ꯫ ꯃꯌꯥꯏ ꯀꯥꯕ ꯅꯤꯁꯥꯒꯤ ꯃꯥꯌꯣꯛꯇ ꯁꯦꯀ꯭ꯌꯨꯔꯤꯇꯤ ꯐꯣꯔꯁꯅ ꯆꯪꯁꯤꯜꯂꯛꯄ ꯗ꯭ꯔꯥꯏꯚꯀꯤ ꯁꯔꯨꯛ ꯑꯃ ꯑꯣꯏꯅ ꯉꯔꯥꯡ ꯃꯅꯤꯄꯨꯔ ꯄꯨꯂꯤꯁꯀꯤ ꯀꯥꯡꯕꯨꯅ ꯅꯨꯄꯤ ꯑꯃ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯐꯧꯒꯥꯛꯆꯥꯎ ꯏꯈꯥꯏꯗꯒꯤ ꯍꯦꯔꯣꯏꯟ ꯒ꯭ꯔꯥꯝ 153ꯒ ꯀꯣꯟꯅꯅ ꯐꯥꯔꯦ ꯍꯥꯏꯔꯤ꯫ ꯐꯥꯔꯕ ꯅꯨꯄꯤ ꯑꯗꯨꯅ ꯇꯦꯔꯥ ꯈꯣꯡꯁꯥꯡꯕꯤ GP ward number 1ꯗꯒꯤ ꯐꯔꯤꯗꯥ ꯕꯦꯒꯝ, ꯆꯍꯤ 36 ꯀꯧꯏ꯫ ꯃꯉꯣꯟꯗꯒꯤ ꯇꯣꯉꯥꯟ ꯇꯣꯉꯥꯟꯕ ꯁꯥꯄꯣꯟ ꯀꯦꯞ 10ꯗ ꯍꯥꯞꯇꯨꯅ ꯄꯨꯔꯛꯄ ꯅꯝꯕꯔ 4ꯁꯤꯡ ꯑꯃꯗꯤ ꯃꯣꯕꯥꯏꯜ ꯐꯣꯟ ꯑꯃ ꯐꯥꯒꯠꯈꯤ ꯍꯥꯏꯔꯤ꯫ ꯑꯃꯔꯣꯝꯗ ꯉꯁꯤ ꯑꯌꯨꯛ ꯊꯧꯕꯥꯜ ꯗꯤꯁꯇ꯭ꯔꯤꯛ ꯄꯨꯂꯤꯁ ꯑꯃꯗꯤ 16ꯁꯨꯕ BSFꯀꯤ ꯀꯥꯡꯕꯨꯅꯁꯨ ꯃꯔꯤꯁꯨꯕ IRBꯒꯤ ꯄꯥꯔꯁꯅꯦꯜ ꯑꯣꯏꯕ ꯃꯤꯑꯣꯏ ꯑꯃꯁꯨ ꯃꯁꯥꯒꯤ ꯃꯌꯨꯝꯗꯒꯤ ꯅꯝꯕꯔ 4 ꯌꯥꯎꯅ ꯅꯤꯁꯥꯒꯤ ꯄꯣꯠꯂꯝꯁꯤꯡ ꯑꯃꯗꯤ ꯅꯣꯡꯃꯩꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯗꯨꯒꯤ ꯃꯃꯤꯡ MD Sharif ꯈꯥꯟ ꯑꯦꯂꯥꯏꯁ ꯁꯕꯤꯔ ꯈꯥꯟ, ꯆꯍꯤ 42, ꯑꯄꯣꯛꯄ MD ꯑꯁꯥꯔꯠ ꯑꯂꯤ ꯀꯧꯏ, ꯁꯪꯒꯥꯌꯨꯝꯐꯝ ꯆꯦꯔꯥꯄꯨꯔ ꯃꯌꯥꯏ ꯂꯩꯀꯥꯏꯗꯒꯤꯅꯤ ꯍꯥꯏꯔꯤ꯫ ꯃꯉꯣꯟꯗꯒꯤ ꯅꯝꯕꯔ 4 ꯒ꯭ꯔꯥꯝ 78 ꯌꯥꯎꯅ ꯅꯤꯁꯥꯒꯤ ꯄꯣꯠꯂꯝꯁꯤꯡ, DBBL ꯒꯟ ꯑꯃ ꯌꯥꯎꯅ ꯄꯣꯠꯂꯝ ꯈꯔꯁꯨ ꯐꯥꯒꯠꯂꯦ ꯍꯥꯏꯔꯤ꯫ ꯅꯨꯄꯤ ꯑꯃ ꯊꯥꯡꯅ ꯊꯤꯜꯂꯒ ꯍꯥꯠꯈꯤꯕꯒꯤ ꯄꯥꯎ ꯑꯗꯨꯒꯤ ꯃꯈꯥ ꯇꯥꯕ ꯄꯥꯎ ꯄꯤꯖꯔꯤ꯫ ꯃꯆꯥ ꯁꯛꯅ ꯌꯣꯛꯆꯕ ꯃꯤꯑꯣꯏ ꯑꯃꯅ ꯃꯍꯥꯛꯄꯨ ꯅꯥꯀꯣꯟꯕꯤꯔꯤꯕꯤ ꯃꯃꯥ ꯁꯛꯂꯕꯤ ꯅꯨꯄꯤ ꯑꯃ ꯊꯥꯡꯅ ꯊꯤꯟꯗꯨꯅ ꯑꯃꯗꯤ ꯌꯥꯟꯗꯨꯅ ꯍꯥꯠꯈ꯭ꯔꯦ꯫ ꯃꯁꯥꯒꯤ ꯆꯍꯤ 50ꯔꯣꯝ ꯁꯨꯔꯕꯤ ꯅꯨꯄꯤ ꯑꯃꯕꯨ ꯃꯆꯥ ꯁꯛꯅ ꯌꯣꯛꯆꯕ ꯃꯤꯑꯣꯏ ꯑꯃꯅ ꯊꯥꯡꯅ ꯌꯥꯟꯕ ꯑꯃꯗꯤ ꯊꯤꯟꯕꯒꯤ ꯊꯧꯗꯣꯛꯇ ꯅꯨꯄꯤ ꯑꯗꯨ ꯂꯥꯏꯀꯠꯅꯕ ꯉꯝꯗꯅ ꯂꯩꯈꯤꯗ꯭ꯔꯦ꯫ ꯊꯧꯗꯣꯛ ꯑꯗꯨꯗ ꯆꯦꯟꯅꯔꯤꯕ ꯃꯤꯑꯣꯏ ꯑꯗꯨ ꯄꯨꯂꯤꯁꯅ ꯐꯥꯒꯠꯂꯦ ꯍꯥꯏꯔꯤ꯫ ꯍꯥꯏꯔꯤꯕ ꯊꯧꯗꯣꯛ ꯑꯁꯤ ꯉꯔꯥꯡ ꯅꯨꯃꯤꯗꯥꯡ ꯄꯨꯡ 7ꯀ ꯃꯤꯅꯤꯠ 45ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯅ ꯈꯨꯔꯥꯏ ꯊꯧꯗꯥꯝ ꯂꯩꯀꯥꯏꯗ ꯊꯣꯛꯈꯤꯕꯅꯤ꯫ ꯂꯩꯈꯤꯗ꯭ꯔꯕꯤ ꯅꯨꯄꯤ ꯑꯗꯨꯒꯤ ꯃꯃꯤꯡ ꯑꯦꯟ ꯁꯤꯂꯥ ꯀꯧꯏ꯫ ꯃꯁꯥꯒꯤ ꯆꯍꯤ 50ꯔꯣꯝ ꯁꯨꯔꯦ꯫ ꯃꯍꯥꯛ ꯂꯩꯀꯥꯏ ꯃꯤꯌꯥꯝꯅ ꯇꯦꯟꯗꯦꯟ ꯍꯥꯏꯅꯁꯨ ꯈꯪꯅꯩ ꯍꯥꯏꯔꯤ꯫ ꯃꯍꯥꯛꯄꯨ ꯊꯥꯡꯅ ꯌꯥꯟꯗꯨꯅ ꯑꯃꯗꯤ ꯊꯤꯟꯗꯨꯅ ꯍꯥꯠꯈꯤꯕ ꯃꯤꯑꯣꯏ ꯑꯗꯨꯅ ꯑꯥꯌꯥꯝ ꯕꯣꯅꯤ, ꯆꯍꯤ 28, ꯑꯄꯣꯛꯄ ꯑꯥꯌꯥꯝ ꯕꯣꯕꯣ ꯀꯧꯏ꯫ ꯂꯩꯈꯤꯗ꯭ꯔꯕꯤ ꯑꯦꯟ ꯁꯤꯂꯥꯅ ꯑꯥꯌꯥꯝ ꯕꯣꯅꯤꯕꯨ ꯃꯆꯥ ꯁꯛꯅ ꯌꯣꯛꯄꯒ ꯂꯣꯏꯅꯅ ꯄꯨꯟꯅ ꯂꯩꯃꯤꯟꯅꯕꯅꯤ ꯍꯥꯏꯔꯤ꯫ ꯄꯥꯎ ꯑꯁꯤꯅ ꯍꯥꯏ, ꯑꯦꯟ ꯁꯤꯂꯥꯒꯤ ꯃꯁꯥꯗ ꯀꯥ ꯍꯦꯟꯅ ꯁꯣꯛꯄꯅ ꯃꯔꯝ ꯑꯣꯏꯔꯒ ꯊꯧꯗꯣꯛ ꯊꯣꯛꯐꯝ ꯑꯗꯨꯃꯛꯇꯗ ꯂꯩꯈꯤꯗ꯭ꯔꯦ꯫ ꯊꯧꯗꯣꯛ ꯊꯣꯛꯐꯝꯗ ꯄꯨꯂꯤꯁ ꯑꯃꯗꯤ ꯐꯣꯔꯦꯟꯁꯤꯛ ꯑꯦꯛꯁꯄꯔꯠꯀꯤ ꯀꯥꯡꯕꯨ ꯂꯥꯛꯇꯨꯅ ꯌꯦꯡꯁꯤꯟꯈꯤꯕꯒ ꯂꯣꯏꯅꯅ ꯑꯁꯤꯕ ꯍꯛꯆꯥꯡ ꯄꯨꯂꯤꯁꯅ ꯂꯧꯈꯠꯈ꯭ꯔꯦ ꯍꯥꯏꯔꯤ꯫ ꯊꯧꯗꯣꯛ ꯑꯗꯨ ꯊꯣꯛꯈ꯭ꯔꯕ ꯃꯇꯨꯡ ꯆꯦꯟꯅꯔꯤꯕ ꯑꯥꯌꯥꯝ ꯕꯣꯅꯤ ꯄꯨꯂꯤꯁꯅ ꯐꯥꯒꯠꯈ꯭ꯔꯦ ꯍꯥꯏꯔꯤ꯫ ꯊꯧꯗꯣꯛ ꯑꯗꯨ ꯂꯝꯒꯤ ꯋꯥꯍꯧꯗꯒꯤ ꯊꯣꯛꯄ ꯑꯣꯏꯔꯝꯕ ꯌꯥꯏ ꯍꯥꯏꯅ ꯊꯥꯖꯅꯔꯤ꯫ ꯑꯗꯨꯝ ꯑꯣꯏꯅꯃꯛ ꯆꯞ ꯆꯥꯕ ꯄꯥꯎꯗꯤ ꯐꯪꯕ ꯉꯝꯗ꯭ꯔꯤ ꯍꯥꯏꯔꯤ꯫ ꯀꯥꯡꯄꯣꯛꯄꯤꯗ ꯀꯨꯀꯤ ꯃꯤꯂꯤꯇꯦꯟꯠꯁꯤꯡꯅ ꯁꯥꯖꯤꯜꯂꯝꯕ ꯀꯦꯝꯞ ꯑꯍꯨꯝ ꯁꯦꯀ꯭ꯌꯨꯔꯤꯇꯤ ꯐꯣꯔꯁꯅ ꯊꯨꯒꯥꯏꯈ꯭ꯔꯦ, ꯈꯨꯠꯂꯥꯏ ꯐꯥꯒꯠꯈ꯭ꯔꯦ꯫ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯀꯨꯀꯤ ꯃꯤꯂꯤꯇꯦꯟꯠꯁꯤꯡꯅ ꯁꯥꯖꯤꯜꯂꯝꯕ ꯀꯦꯝꯞꯁꯤꯡ ꯃꯅꯤꯄꯨꯔ ꯄꯨꯂꯤꯁ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯑꯄꯨꯟꯕ ꯇꯤꯝꯅ ꯆꯠꯊꯈꯤꯕ ꯑꯦꯔꯤꯌꯥ ꯗꯣꯃꯤꯅꯦꯁꯟ ꯑꯣꯄꯔꯦꯁꯟꯁꯤꯡꯗ ꯊꯨꯒꯥꯏꯈꯤꯕꯒ ꯂꯣꯏꯅꯅ ꯃꯤꯂꯤꯇꯦꯟꯠꯁꯤꯡꯅ ꯂꯣꯠꯁꯤꯜꯂꯝꯕ ꯈꯨꯠꯂꯥꯏ ꯀꯌꯥ ꯐꯥꯒꯠꯄ ꯉꯝꯈ꯭ꯔꯦ꯫ ꯁꯦꯀ꯭ꯌꯨꯔꯤꯇꯤ ꯐꯣꯔꯁꯁꯤꯡꯅ ꯉꯔꯥꯡ ꯊꯨꯒꯥꯏꯗꯨꯅ ꯃꯥꯡꯍꯟ ꯇꯥꯛꯍꯟꯈꯤꯕ ꯀꯨꯀꯤ ꯃꯤꯂꯤꯇꯦꯟꯠꯁꯤꯡꯒꯤ ꯀꯦꯝꯞꯁꯤꯡ ꯑꯗꯨ ꯀꯥꯡꯄꯣꯛꯄꯤ ꯗꯤꯁꯇ꯭ꯔꯤꯛꯀꯤ ꯑꯋꯥꯡ ꯊꯪꯕ ꯁꯔꯨꯛꯇ ꯀꯨꯀꯤ-ꯖꯣ ꯀꯥꯡꯂꯨꯞꯅ ꯅꯝꯅ ꯈꯨꯟꯗꯥꯕ ꯈꯨꯜꯁꯤꯡꯗꯅꯤ꯫ ꯑꯄꯨꯟꯕ ꯁꯦꯀ꯭ꯌꯨꯔꯤꯇꯤꯒꯤ ꯇꯤꯝ ꯑꯗꯨꯅ ꯑꯍꯥꯟꯕ ꯑꯣꯏꯅ ꯆꯠꯊꯈꯤꯕ ꯁꯔꯆ ꯑꯣꯄꯔꯦꯁꯟ ꯑꯗꯨ ꯀꯥꯡꯄꯣꯛꯄꯤ ꯗꯤꯁꯇ꯭ꯔꯤꯛꯀꯤ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯒꯤ ꯃꯅꯨꯡ ꯆꯟꯕ ꯒꯝꯗꯥꯏ ꯑꯃꯁꯨꯡ ꯑꯦꯁ ꯃꯣꯡꯂꯣꯏ ꯈꯨꯜꯗ ꯁꯥꯔꯝꯕ ꯀꯦꯝꯞꯅꯤ ꯍꯥꯏꯔꯤ꯫ ꯀꯦꯝꯞ ꯑꯁꯤꯗ ꯀꯨꯀꯤ ꯃꯤꯂꯤꯇꯦꯟꯠꯁꯤꯡꯅ ꯂꯣꯠꯁꯤꯟꯗꯨꯅ ꯊꯝꯂꯝꯕ ꯕꯣꯜꯠ ꯑꯦꯛꯁꯟ ꯔꯥꯏꯐꯜ ꯑꯍꯨꯝ, 9mm pistol ꯑꯍꯨꯝ, 12 ꯕꯣꯔꯒꯤ ꯂꯥꯏꯚ ꯔꯥꯎꯟ ꯃꯔꯤ, ꯆꯥꯔꯖꯔ ꯌꯥꯎꯕ ꯋꯥꯌꯔꯂꯦꯁ ꯑꯃ ꯑꯃꯁꯨꯡ ꯕꯨꯂꯦꯠ ꯄ꯭ꯔꯨꯐ ꯄ꯭ꯂꯦꯠ ꯑꯅꯤꯅꯤ ꯍꯥꯏꯔꯤ꯫ ꯁꯦꯀ꯭ꯌꯨꯔꯤꯇꯤ ꯇꯤꯝ ꯑꯁꯤꯅ ꯃꯈꯥ ꯇꯥꯅ ꯑꯣꯄꯔꯦꯁꯟꯗ ꯑꯥꯏꯒꯦꯖꯥꯡ ꯈꯨꯜꯗ ꯀꯨꯀꯤ ꯃꯤꯂꯤꯇꯦꯟꯠꯁꯤꯡꯅ ꯁꯥꯔꯝꯕ ꯀꯦꯝꯞ ꯑꯃꯁꯨ ꯊꯨꯒꯥꯏꯗꯨꯅ ꯀꯦꯝꯞ ꯑꯁꯤꯗꯒꯤꯁꯨ ꯕꯣꯜꯠ ꯑꯦꯛꯁꯟ ꯔꯥꯏꯐꯜ ꯃꯔꯤ, ꯃꯦꯒꯥꯖꯤꯟꯁꯤꯡ ꯌꯥꯎꯕ 9mm pistol ꯑꯅꯤ, 12 ꯕꯣꯔ ꯔꯥꯏꯐꯜꯒꯤ ꯂꯥꯏꯚ ꯔꯥꯎꯟ ꯃꯉꯥ ꯐꯒꯠꯄ ꯉꯝꯈꯤ꯫ ꯂꯣꯏꯅꯅ ꯑꯣꯄꯔꯦꯁꯟ ꯑꯁꯤꯒꯤ ꯑꯔꯣꯏꯕ ꯁꯔꯨꯛ ꯑꯣꯏꯅ ꯆꯠꯊꯈꯤꯕ ꯊꯤꯕ ꯍꯨꯝꯕꯒꯤ ꯊꯕꯛꯇ ꯃꯣꯡꯕꯨꯡ ꯈꯨꯜꯒꯤ ꯆꯤꯡꯌꯥꯡꯗ ꯀꯨꯀꯤ ꯃꯤꯂꯤꯇꯦꯟꯠꯁꯤꯡꯅ ꯁꯥꯔꯝꯕ ꯀꯦꯝꯞ ꯑꯃꯁꯨ ꯊꯨꯒꯥꯏꯕ ꯉꯝꯈꯤꯕꯒ ꯂꯣꯏꯅꯅ ꯃꯐꯝ ꯑꯗꯨꯗꯒꯤ ꯁꯤꯡꯒꯜ ꯕꯦꯔꯦꯜ ꯅꯣꯡꯃꯩ ꯃꯔꯤ ꯐꯒꯠꯄ ꯉꯝꯈꯤ ꯍꯥꯏꯔꯤ꯫ ꯑꯣꯐꯤꯁꯤꯌꯦꯜ ꯑꯣꯏꯕ ꯄꯥꯎ ꯑꯁꯤꯅ ꯃꯈꯥ ꯇꯥꯅ ꯍꯥꯏ, ꯀꯝꯕꯥꯏꯟ ꯁꯦꯀ꯭ꯌꯨꯔꯤꯇꯤ ꯐꯣꯔꯁꯁꯤꯡꯅ ꯐꯒꯠꯂꯕ ꯈꯨꯠꯂꯥꯏꯁꯤꯡ ꯀꯥꯡꯄꯣꯛꯄꯤ ꯄꯨꯂꯤꯁ ꯁ꯭ꯇꯦꯁꯟꯗ ꯃꯈꯥ ꯇꯥꯕ ꯂꯤꯒꯦꯜ ꯑꯦꯛꯁꯟꯒꯤꯗꯃꯛ ꯁꯤꯟꯅꯈ꯭ꯔꯦ꯫ ꯉꯔꯥꯡ ꯆꯠꯊꯈꯤꯕ ꯁꯔꯆ ꯑꯣꯄꯔꯦꯁꯟꯁꯤꯡ ꯑꯗꯨ ꯅꯨꯃꯤꯠ ꯈꯔꯅꯤ ꯑꯁꯤꯗ ꯀꯝꯕꯥꯏꯟ ꯁꯦꯀ꯭ꯌꯨꯔꯤꯇꯤ ꯐꯣꯔꯁꯁꯤꯡꯅ ꯀꯨꯀꯤ-ꯖꯣ ꯀꯝꯃ꯭ꯌꯨꯅꯤꯇꯤꯁꯤꯡꯅ ꯅꯝꯅ ꯇꯥꯕ ꯆꯤꯡꯒꯤ ꯗꯤꯁꯇ꯭ꯔꯤꯛꯁꯤꯡ ꯍꯥꯏꯕꯗꯤ ꯆꯨꯔꯆꯥꯟꯄꯨꯔ, ꯇꯦꯡꯅꯧꯄꯜ ꯑꯃꯁꯨꯡ ꯆꯥꯟꯗꯦꯜ ꯗꯤꯁꯇ꯭ꯔꯤꯛꯀꯤ ꯃꯐꯝꯁꯤꯡꯗ ꯄꯥꯛ ꯁꯟꯅ ꯆꯠꯊꯈꯤꯕ ꯀꯣꯝꯕꯤꯡ ꯑꯣꯄꯔꯦꯁꯟꯗ ꯄꯨꯟꯅ ꯑꯐꯕ ꯃꯈꯜꯒꯤ ꯈꯨꯠꯁꯨ ꯈꯨꯠꯂꯥꯏ 87 ꯑꯃꯁꯨꯡ ꯅꯣꯡꯃꯩ ꯃꯔꯨ 57 ꯐꯒꯠꯄ ꯉꯝꯈꯤꯕꯒ ꯃꯈꯥ ꯇꯥꯔꯛꯄ ꯑꯣꯄꯔꯦꯁꯟꯁꯤꯡꯗ ꯍꯥꯏꯔꯤꯕ ꯀꯦꯝꯞ ꯑꯍꯨꯝ ꯑꯁꯤ ꯊꯨꯒꯥꯏꯗꯨꯅ ꯈꯨꯠꯁꯨ ꯈꯨꯠꯂꯥꯏꯁꯤꯡ ꯑꯁꯤ ꯐꯪꯕ ꯉꯝꯈꯤꯕꯅꯤ ꯍꯥꯏꯔꯤ꯫ ꯀꯨꯀꯤ ꯃꯤꯂꯤꯇꯦꯟꯠꯁꯤꯡꯒꯤ ꯊꯧꯑꯣꯡ ꯀꯟꯗꯦꯝ ꯇꯧꯏ ꯍꯥꯏꯅ ꯐꯣꯡꯗꯣꯔꯛꯈ꯭ꯔꯦ꯫ ꯉꯔꯥꯡ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯃꯣꯠꯕꯨꯡꯗ ꯂꯩꯕ ꯄ꯭ꯔꯦꯁꯤꯗꯦꯟꯁꯤ ꯀꯣꯂꯦꯖꯀꯤ ꯒꯦꯠ ꯃꯌꯥꯗ ꯀꯨꯀꯤ-ꯖꯣ ꯃꯤꯂꯤꯇꯦꯟꯠꯁꯤꯡꯅ ꯇꯥꯡꯈꯨꯜ ꯅꯥꯒꯥ ꯑꯣꯇꯣ ꯗ꯭ꯔꯥꯏꯚꯔ ꯀꯤꯡꯁꯟ ꯀꯥꯁꯨꯡ ꯀꯧꯕ ꯑꯃꯕꯨ ꯃꯤꯇꯩꯔꯣꯜ ꯂꯣꯜꯂꯤ, ꯀꯨꯀꯤ ꯂꯣꯜ ꯉꯥꯡꯗꯦ ꯍꯥꯏꯗꯨꯅ ꯇꯝꯊꯤꯅ ꯐꯨ ꯆꯩꯕꯒꯤ ꯊꯧꯑꯣꯡ ꯆꯠꯊꯔꯛꯈꯤꯕ ꯑꯗꯨ ꯃꯈꯥꯟ ꯀꯪꯂꯥꯇꯣꯡꯕꯤ ꯅꯥꯒꯥ ꯐꯣꯔꯝ ꯑꯃꯁꯨꯡ ꯇꯥꯡꯈꯨꯜ ꯋꯦꯜꯐꯤꯌꯔ ꯑꯦꯁꯣꯁꯤꯌꯦꯁꯟ ꯀꯪꯂꯥꯇꯣꯡꯕꯤꯅ ꯑꯀꯟꯕ ꯃꯑꯣꯡꯗ ꯀꯟꯗꯦꯝ ꯇꯧꯏ ꯍꯥꯏꯔꯤ꯫ ꯄꯥꯎꯁꯤꯅ ꯃꯈꯥ ꯇꯥꯅ ꯍꯥꯏꯔꯤꯕꯅ, ꯇꯥꯡꯈꯨꯜ ꯅꯥꯒꯥ ꯑꯣꯇꯣ ꯗ꯭ꯔꯥꯏꯚꯔ ꯀꯥꯁꯨꯡ ꯑꯁꯤ ꯂꯤꯌꯥꯡꯃꯥꯏꯒꯤ ꯅꯨꯄꯤ ꯑꯅꯤꯅ ꯃꯣꯠꯕꯨꯡꯗꯒꯤ ꯃꯅꯥ ꯃꯁꯤꯡ ꯂꯩꯅꯕꯒꯤꯗꯃꯛ ꯃꯍꯥꯛꯀꯤ ꯒꯥꯔꯤ ꯑꯗꯨ ꯋꯥꯏꯔꯒ ꯇꯣꯡꯂꯒ ꯂꯥꯛꯈꯤꯕꯅꯤ꯫ ꯃꯣꯠꯕꯨꯡ ꯕꯖꯥꯔꯗ ꯂꯩꯔꯤꯕ ꯖꯣ ꯃꯤꯂꯤꯇꯦꯟꯠ ꯑꯃ ꯑꯣꯏꯔꯤꯕ KNAꯒꯤ ꯀꯥꯡꯕꯨꯅ ꯀꯨꯀꯤ ꯂꯣꯜꯗ ꯍꯥꯏꯔꯛꯈꯤꯕ ꯋꯥꯐꯝ ꯑꯗꯨ ꯃꯍꯥꯛꯅ ꯈꯪꯗꯦ ꯍꯥꯏꯅ ꯃꯩꯇꯩꯔꯣꯜꯗ ꯍꯥꯏꯔꯨꯕꯒꯤꯗꯃꯛ ꯇꯝꯊꯤꯅ ꯐꯨꯔꯛꯈꯤꯕꯅꯤ ꯍꯥꯏꯔꯤ꯫ ꯃꯔꯝ ꯑꯗꯨꯅ ꯄꯨꯡ 72ꯒꯤ ꯃꯅꯨꯡꯗ ꯊꯧꯗꯣꯛ ꯑꯁꯤꯗ ꯆꯦꯟꯅꯔꯤꯕ ꯒ꯭ꯔꯨꯞꯁꯤꯡꯅ ꯊꯧꯑꯣꯡ ꯑꯗꯨ ꯀꯔꯤꯒꯤꯗꯃꯛꯇ ꯆꯠꯊꯈꯤꯕꯅꯣ ꯍꯥꯏꯕꯗꯨ ꯆꯞ ꯆꯥꯅ ꯁꯦꯡꯗꯣꯔꯛꯀꯗꯕꯅꯤ ꯍꯥꯏꯔꯤ꯫ ꯄꯥꯎꯅꯥ ꯔꯣꯗ ꯁꯦꯝꯕꯗ ꯎ ꯌꯥꯟꯊꯠꯂꯝꯕꯒꯤ ꯐꯣꯔꯦꯁ ꯗꯤꯄꯥꯔꯠꯃꯦꯟꯠꯅ ꯑꯦꯛꯁꯀꯦꯚꯦꯇꯔ ꯑꯅꯤ ꯐꯥꯒꯠꯈ꯭ꯔꯦ ꯍꯥꯏꯔꯤ꯫ ꯄꯥꯎꯅꯥ ꯀꯩꯊꯦꯜ ꯃꯅꯨꯡꯒꯤ ꯂꯝꯕꯤ ꯁꯦꯝꯕꯗ ꯂꯝꯕꯤ ꯑꯗꯨꯒꯤ ꯃꯇꯥꯏꯗ ꯊꯥꯔꯤꯕ ꯎꯄꯥꯜꯁꯤꯡ ꯑꯦꯛꯁꯀꯦꯚꯦꯇꯔ ꯁꯤꯖꯤꯟꯅꯔꯒ ꯃꯥꯡꯍꯜꯂꯦ ꯍꯥꯏꯕꯒꯤ ꯃꯔꯥꯜꯗ ꯄꯕ꯭ꯂꯤꯛ ꯋꯥꯔꯛꯁ ꯗꯤꯄꯥꯔꯠꯃꯦꯟꯠꯀꯤ ꯃꯊꯛꯇ ꯁꯣ ꯀꯣꯁ ꯅꯣꯇꯤꯁ ꯊꯥꯕꯒ ꯂꯣꯏꯅꯅ ꯃꯅꯤꯄꯨꯔ ꯂꯩꯉꯥꯛꯀꯤ ꯐꯣꯔꯦꯁ ꯗꯤꯄꯥꯔꯠꯃꯦꯟꯠꯅ ꯑꯦꯛꯁꯀꯦꯚꯦꯇꯔ ꯑꯅꯤ ꯐꯥꯒꯠꯈ꯭ꯔꯦ꯫ ꯐꯣꯔꯦꯁ ꯗꯤꯄꯥꯔꯠꯃꯦꯟꯠꯇꯒꯤ ꯐꯪꯕ ꯄꯥꯎꯅ ꯍꯥꯏ, ꯂꯝꯕꯤ ꯁꯦꯝꯂꯤꯕ ꯀꯥꯡꯕꯨ ꯑꯗꯨꯅ ꯐꯥꯏꯀꯁ ꯕꯦꯟꯖꯥꯃꯤꯅꯥ ꯍꯥꯏꯅ ꯈꯪꯅꯕ ꯃꯈꯜꯒꯤ ꯎꯄꯥꯜ ꯇꯔꯦꯠ JCB ꯁꯤꯖꯤꯟꯅꯗꯨꯅ ꯃꯥꯡꯍꯜꯂꯝꯂꯦ꯫ ꯐꯣꯔꯦꯁꯠꯀꯤ ꯑꯦꯔꯤꯌꯥ ꯅꯠꯇ꯭ꯔꯒꯁꯨ ꯀꯅꯥꯒꯨꯝꯕ ꯑꯃꯅ ꯃꯔꯝ ꯆꯥꯗꯅ ꯎꯄꯥꯜ ꯑꯃ ꯌꯥꯟꯕ ꯌꯥꯗꯦ ꯍꯥꯏꯕ ꯔꯨꯜ ꯑꯃ ꯂꯩ꯫ ꯔꯨꯜ ꯑꯁꯤꯒꯤ ꯃꯇꯨꯡ ꯏꯟꯅ ꯀꯔꯤꯒꯨꯝꯕ ꯎꯄꯥꯜ ꯑꯃ ꯌꯥꯟꯒꯦ ꯍꯥꯏꯕ ꯇꯥꯔꯒꯗꯤ ꯃꯅꯥꯛ ꯅꯛꯄꯗ ꯂꯩꯕ ꯐꯣꯔꯦꯁꯠ ꯗꯤꯄꯥꯔꯠꯃꯦꯟꯠꯀꯤ ꯑꯣꯐꯤꯁꯔꯁꯤꯡꯗꯒꯤ ꯑꯌꯥꯕ ꯂꯧꯒꯗꯕꯅꯤ꯫ ꯑꯗꯨꯕꯨ ꯄꯥꯎꯅꯥ ꯂꯝꯕꯤ ꯑꯁꯤꯗ ꯌꯥꯟꯊꯠꯂꯤꯕ ꯎꯄꯥꯜꯁꯤꯡ ꯑꯁꯤꯒꯤꯗꯃꯛꯇꯗꯤ ꯑꯌꯥꯕ ꯑꯃꯠꯇ ꯂꯧꯈꯤꯕ ꯂꯩꯇꯦ꯫ ꯀꯔꯤꯒꯨꯝꯕ ꯑꯌꯥꯕ ꯂꯧꯔꯝꯕ ꯇꯥꯔꯒꯗꯤ ꯔꯨꯜꯒꯤ ꯃꯇꯨꯡ ꯏꯟꯅ ꯃꯈꯣꯏꯅ ꯎꯄꯥꯜ ꯑꯃ ꯌꯥꯟꯕ ꯇꯥꯔꯒꯗꯤ ꯑꯇꯣꯞꯄ ꯎꯄꯥꯜ ꯃꯉꯥꯗꯒꯤ ꯇꯥꯗꯅ ꯊꯥꯒꯗꯕꯅꯤ ꯑꯃꯁꯨꯡ ꯍꯧꯍꯟꯒꯗꯕꯅꯤ ꯍꯥꯏꯕ ꯀꯥꯡꯂꯣꯟ ꯂꯩꯔꯤꯕꯅꯤ꯫ ꯀꯥꯡꯂꯣꯟ ꯑꯗꯨ ꯃꯈꯣꯏꯅ ꯉꯥꯛꯂꯝꯈꯤꯗꯦ ꯍꯥꯏꯔꯤ꯫ ꯖꯨꯗ ꯆꯪꯕ ꯊꯤꯡꯈ꯭ꯔꯦ꯫ ꯅꯨꯃꯤꯠ ꯈꯔꯅꯤ ꯅꯣꯡ ꯂꯦꯞꯇꯅ ꯆꯨꯈꯤꯕꯅ ꯃꯔꯝ ꯑꯣꯏꯔꯒ ꯏꯔꯣꯏꯁꯦꯝꯕꯗ ꯂꯩꯕ ꯃꯅꯤꯄꯨꯔ ꯖꯨꯂꯣꯖꯤꯀꯦꯜ ꯒꯥꯔꯗꯦꯟ ꯑꯃꯗꯤ ꯑꯀꯣꯏꯕꯒꯤ ꯃꯐꯝꯁꯤꯡ ꯏꯁꯤꯡ ꯊꯨꯝꯖꯤꯜꯂꯦ꯫ ꯃꯔꯝ ꯑꯁꯤꯅ ꯖꯨꯂꯣꯖꯤꯀꯦꯜ ꯒꯥꯔꯗꯦꯟꯗ ꯃꯤꯌꯥꯝꯅ ꯆꯪꯕ ꯁꯦꯞꯇꯦꯝꯕꯔ 17ꯇꯒꯤ ꯑꯊꯤꯡꯕ ꯊꯝꯂꯦ ꯍꯥꯏꯅ ꯃꯅꯤꯄꯨꯔ ꯖꯨꯂꯣꯖꯤꯀꯦꯜ ꯒꯥꯔꯗꯦꯟꯒꯤ ꯗꯥꯏꯔꯦꯛꯇꯔ ꯑꯦꯜ ꯕꯤꯔꯃꯪꯒꯣꯜꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯃꯇꯝ ꯑꯃꯗꯅ ꯍꯤꯔꯣ ꯑꯣꯏꯍꯟꯈꯤ, ꯑꯗꯨꯒ ꯉꯁꯤꯅ ꯃꯔꯅꯥꯏ ꯇꯥꯔꯒ ꯂꯩꯕꯗ ꯄꯦꯟꯅꯗ꯭ꯔꯦ꯫ ꯈꯨꯜ ꯉꯥꯛꯄ ꯌꯥꯎꯔꯝꯕ ꯑꯃ ꯄꯨꯂꯤꯁꯅ ꯐꯥꯈꯤꯕꯗꯒꯤ ꯇꯤꯗꯤꯝ ꯂꯝꯕꯤ ꯊꯤꯡꯖꯤꯟꯗꯨꯅ ꯈꯣꯡꯖꯪ ꯆꯪꯁꯤꯟꯈ꯭ꯔꯦ꯫ ꯕꯤꯁꯅꯨꯄꯨꯔ ꯗꯤꯁꯇ꯭ꯔꯤꯛ ꯄꯨꯂꯤꯁꯀꯤ ꯀꯥꯡꯕꯨ ꯑꯃꯅ ꯅꯤꯡꯊꯧꯈꯣꯡꯗꯒꯤ ꯃꯤꯑꯣꯏ ꯑꯃ ꯐꯥꯔꯒ ꯄꯨꯈꯤꯕꯗꯨ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ ꯍꯥꯏꯕ ꯗꯤꯃꯥꯟ ꯇꯧꯔꯗꯨꯅ ꯃꯁꯤꯡ ꯌꯥꯝꯂꯕ ꯅꯨꯄꯤꯁꯤꯡꯅ ꯅꯤꯡꯊꯧꯈꯣꯡ ꯀꯩꯊꯦꯜ ꯃꯄꯥꯗ ꯇꯤꯗꯤꯝ ꯂꯝꯕꯤ ꯊꯤꯡꯖꯤꯟꯗꯨꯅ ꯊꯝꯂꯨꯔꯦ꯫ ꯄꯨꯂꯤꯁꯅ ꯐꯥꯖꯤꯟꯈ꯭ꯔꯕ ꯃꯤꯑꯣꯏ ꯑꯗꯨꯒꯤ ꯃꯃꯤꯡ ꯊꯣꯛꯆꯣꯝ ꯔꯣꯃꯦꯟ, ꯆꯍꯤ 47 ꯀꯧꯏ꯫ ꯃꯍꯥꯛ ꯅꯤꯡꯊꯧꯈꯣꯡ ꯃ꯭ꯌꯨꯅꯤꯁꯤꯄꯥꯜ ꯋꯥꯔꯗ ꯅꯝꯕꯔ 10ꯗꯒꯤ ꯊꯣꯛꯆꯣꯝ ꯃꯅꯤꯆꯟꯗ꯭ꯔꯒꯤ ꯃꯆꯥꯅꯨꯄꯥꯅꯤ꯫ ꯅꯨꯄꯤ ꯑꯉꯥꯡ ꯂꯩꯔꯕ ꯅꯤꯡꯊꯧꯈꯣꯡ ꯑꯦꯔꯤꯌꯥꯒꯤ ꯁꯣꯁꯤꯌꯦꯜ ꯋꯥꯔꯀꯔ ꯑꯃꯅꯤ꯫ ꯄꯨꯂꯤꯁꯇꯒꯤ ꯐꯪꯕ ꯄꯥꯎꯅ ꯍꯥꯏ, ꯊꯣꯛꯆꯣꯝ ꯔꯣꯃꯦꯟ ꯂꯥꯜꯍꯧꯕꯒ ꯃꯔꯤ ꯂꯩꯅꯕ ꯀꯦꯁ ꯑꯃꯒꯤ ꯃꯇꯥꯡꯗ ꯄꯨꯂꯤꯁꯅ ꯃꯍꯥꯛꯄꯨ ꯐꯥꯕꯅꯤ꯫ ꯍꯧꯖꯤꯛ ꯃꯍꯥꯛ ꯆꯤꯐ ꯖꯨꯗꯤꯁꯤꯌꯦꯜ ꯃꯦꯖꯤꯁꯇ꯭ꯔꯦꯠ ꯕꯤꯁꯅꯨꯄꯨꯔꯒꯤ ꯀꯣꯔꯠꯇ ꯄꯨꯊꯣꯛꯂꯕ ꯃꯇꯨꯡꯗ ꯄꯨꯂꯤꯁ ꯀꯁꯇꯗꯤ ꯔꯤꯃꯥꯟ ꯂꯧꯔꯦ꯫ ꯃꯔꯛ ꯑꯁꯤꯗ ꯃꯍꯥꯛꯄꯨ ꯐꯥꯖꯤꯟꯈꯤꯕꯗꯨ ꯌꯥꯅꯤꯡꯗꯕ ꯐꯣꯡꯗꯣꯛꯂꯗꯨꯅ ꯃꯁꯤꯡ ꯌꯥꯝꯂꯕ ꯅꯨꯄꯤꯁꯤꯡꯅ ꯉꯁꯤ ꯑꯌꯨꯛꯇꯒꯤ ꯍꯧꯅ ꯅꯤꯡꯊꯧꯈꯣꯡ ꯀꯩꯊꯦꯜꯗ ꯊꯣꯔꯛꯈꯤ ꯑꯃꯁꯨꯡ ꯃꯍꯥꯛꯄꯨ ꯊꯥꯗꯣꯛꯎ ꯍꯥꯏꯕ ꯗꯤꯃꯥꯟ ꯇꯧꯔꯗꯨꯅ ꯇꯤꯗꯤꯝ ꯂꯝꯕꯤ ꯊꯤꯡꯗꯨꯅ ꯊꯝꯈꯤ꯫ ꯄꯨꯂꯤꯁꯅ ꯃꯈꯣꯏꯕꯨ ꯂꯝꯕꯤ ꯊꯤꯡꯕ ꯇꯣꯛꯅꯅꯕ ꯀꯌꯥꯔꯛ ꯍꯥꯏꯔꯒꯁꯨ ꯅꯨꯄꯤꯁꯤꯡ ꯑꯗꯨꯅ ꯌꯥꯈꯤꯗꯕꯗꯒꯤ ꯕꯟ ꯑꯃꯒꯤ ꯁꯛꯇꯝ ꯑꯣꯏꯈꯤ꯫ ꯈꯣꯡꯖꯪ ꯑꯗꯨꯗ ꯁꯔꯨꯛ ꯌꯥꯈꯤꯕ ꯅꯨꯄꯤ ꯑꯃꯅ ꯄꯥꯎꯃꯤꯁꯤꯡꯗ ꯍꯥꯏꯈꯤ, ꯀꯨꯝꯖꯥ 2023ꯒꯤ ꯃꯦ 3ꯗꯒꯤ ꯊꯣꯛꯈꯤꯕ ꯀꯥꯡꯂꯨꯞꯀꯤ ꯏꯔꯥꯡ ꯑꯗꯨ ꯂꯩꯉꯥꯛꯅ ꯃꯇꯝ ꯆꯥꯅ ꯂꯥꯛꯁꯤꯜꯍꯧꯗꯕꯅ ꯃꯔꯝ ꯑꯣꯏꯔꯗꯨꯅ ꯆꯝꯖꯔꯕ ꯃꯤꯑꯣꯏ ꯀꯌꯥ ꯈꯨꯜ ꯉꯥꯛꯅꯕꯒꯤꯗꯃꯛ ꯃꯈꯨꯠꯇ ꯈꯨꯠꯂꯥꯏ ꯄꯥꯏꯅꯔꯛꯈꯤ꯫ ꯃꯇꯝꯗꯨꯗ ꯑꯩꯈꯣꯏꯒꯤ MLAꯁꯤꯡ ꯐꯥꯎꯕꯅ ꯃꯈꯣꯏꯕꯨ ꯍꯤꯔꯣ ꯑꯣꯏꯅ ꯂꯧꯈꯤ꯫ ꯑꯗꯨꯒ ꯉꯁꯤꯅ ꯃꯔꯅꯥꯏ ꯇꯥꯍꯟꯗꯨꯅ ꯄꯨꯂꯤꯁꯅ ꯈꯔ ꯐꯥ ꯑꯃꯁꯨꯡ ꯁꯦꯟꯇ꯭ꯔꯦꯜ ꯐꯣꯔꯁꯁꯤꯡꯅ ꯈꯔ ꯐꯥ ꯇꯧꯗꯨꯅ ꯅꯍꯥ ꯑꯌꯥꯝꯕ FIR ꯄꯥꯟꯗꯨꯅ ꯑꯋꯥꯕ ꯇꯥꯍꯜꯂꯦ꯫ ꯂꯩ꯫ ꯃꯍꯥꯛꯅ ꯃꯈꯥ ꯇꯥꯅ ꯍꯥꯏꯈꯤ, ꯃꯤ ꯐꯥꯕꯒꯤ ꯊꯧꯗꯣꯛ ꯑꯁꯤ ꯅꯤꯡꯊꯧꯈꯣꯡ ꯈꯛꯀꯤ ꯅꯠꯇꯦ, ꯑꯇꯩ ꯃꯐꯝ ꯄꯨꯝꯅꯃꯛꯇꯁꯨ ꯊꯣꯛꯂꯤꯕꯅꯤ꯫ ꯑꯩꯈꯣꯏꯒꯤ ꯅꯍꯥ ꯀꯌꯥꯃꯔꯨꯝ ꯅꯝꯗꯨꯅ ꯈꯨꯜ ꯉꯥꯛꯄ ꯑꯣꯏꯅ ꯁꯦꯝꯂꯒ ꯍꯧꯖꯤꯛꯅ ꯃꯔꯅꯥꯏ ꯇꯥꯍꯟꯗꯨꯅ ꯇꯣꯉꯥꯟ ꯇꯣꯉꯥꯟꯕ ꯃꯔꯥꯜ ꯀꯌꯥꯃꯔꯨꯝ ꯁꯤꯖꯤꯜꯂꯒ ꯄꯨꯂꯤꯁꯅ ꯐꯥꯕꯤꯔꯤ, ꯑꯣꯠ ꯅꯩꯕꯤꯔꯤ꯫ ꯑꯁꯤꯒꯨꯝꯕ ꯐꯤꯕꯝ ꯑꯁꯤꯗ ꯃꯃꯥ ꯑꯣꯏꯕꯤꯁꯤꯡ ꯈꯥꯡꯗꯨꯅ ꯂꯩꯕ ꯉꯝꯗꯦ꯫ ꯂꯩꯀꯥꯏ ꯂꯩꯀꯥꯏꯗ ꯂꯩꯕꯤꯔꯤꯕ ꯃꯃꯥ ꯑꯣꯏꯕꯤꯁꯤꯡꯅ ꯃꯆꯥꯁꯤꯡ ꯀꯟꯅꯕꯒꯤꯗꯃꯛ ꯍꯧꯖꯤꯛ ꯊꯣꯔꯛꯄꯒꯤ ꯃꯇꯝ ꯑꯣꯏꯔꯦ꯫ ꯑꯩꯈꯣꯏꯒꯤ ꯏꯆꯥ ꯏꯁꯨꯁꯤꯡ FIR ꯄꯥꯟꯗꯕ ꯌꯥꯎꯔꯛꯇ꯭ꯔꯦ, ꯀꯌꯥ ꯑꯃꯁꯨ ꯐꯥꯈ꯭ꯔꯦ, ꯑꯗꯨꯒ ꯀꯌꯥ ꯑꯃꯁꯨ ꯐꯥꯈꯤꯒꯗꯧꯔꯤ꯫ ꯃꯁꯤ ꯄꯨꯝꯅꯃꯛ ꯊꯣꯛꯅꯕ ꯁꯤꯟꯕꯗ ꯃꯅꯤꯄꯨꯔ ꯄꯨꯂꯤꯁꯁꯨ ꯌꯥꯎꯔꯝꯂꯤꯕꯅꯤ꯫ ꯑꯗꯨꯒ ꯍꯧꯖꯤꯛꯅ ꯃꯈꯣꯏꯅ ꯂꯣ ꯂꯩ ꯍꯥꯏꯗꯨꯅ ꯑꯩꯈꯣꯏꯒꯤ ꯏꯆꯥ ꯏꯁꯨꯁꯤꯡ ꯐꯥꯔꯒ ꯑꯣꯠ ꯅꯩꯕꯁꯤꯗ ꯃꯃꯥ ꯑꯩꯈꯣꯏ ꯈꯥꯡꯗꯨꯅ ꯂꯩꯕ ꯉꯝꯗꯦ꯫ ꯑꯩꯈꯣꯏꯒꯤ MLAꯁꯤꯡ ꯀꯗꯥꯏꯗ ꯆꯠꯈ꯭ꯔꯕꯒꯦ ꯍꯥꯏꯅꯁꯨ ꯃꯈꯥ ꯇꯥꯈꯤ꯫ ꯃꯅꯤꯄꯨꯔꯒꯤ ꯏꯁꯤꯡ ꯏꯆꯥꯎꯗ ꯁꯤꯈꯤꯕ ꯃꯤꯒꯤ ꯑꯄꯨꯟꯕ ꯃꯁꯤꯡ ꯑꯅꯤ ꯁꯨꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯇ꯭ꯔꯤꯉꯩꯒꯤ ꯃꯃꯥꯡꯗꯒꯤ ꯍꯧꯅ ꯆꯨꯔꯛꯈꯤꯕ ꯑꯀꯟꯕ ꯅꯣꯡꯖꯨ ꯑꯗꯨꯅ ꯃꯔꯝ ꯑꯣꯏꯔꯗꯨꯅ ꯁ꯭ꯇꯦꯠ ꯑꯁꯤꯒꯤ ꯗꯤꯁꯇ꯭ꯔꯤꯛ ꯈꯔꯗ ꯊꯣꯛꯈꯤꯕ ꯏꯆꯥꯎ ꯑꯗꯨꯗ ꯁꯤꯈꯤꯕ ꯃꯤꯒꯤ ꯑꯄꯨꯟꯕ ꯃꯁꯤꯡ ꯑꯅꯤ ꯁꯨꯈ꯭ꯔꯦ꯫ ꯑꯅꯤ ꯑꯗꯨꯒꯤ ꯃꯅꯨꯡꯗ ꯑꯃꯒꯤ ꯍꯛꯆꯥꯡꯗꯤ ꯉꯁꯤ ꯐꯥꯎꯕ ꯐꯪꯕ ꯉꯝꯗ꯭ꯔꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯃꯌꯥꯡ ꯏꯝꯐꯥꯜ ꯆꯤꯔꯥꯏꯗꯒꯤ ꯋꯥꯍꯦꯡꯕꯝ ꯒꯧꯔꯍꯔꯤ ꯀꯧꯕ ꯑꯍꯜ ꯑꯃ ꯏꯆꯥꯎ ꯃꯔꯛꯇ ꯂꯥꯡ ꯊꯥꯛꯂꯨꯒꯅꯤ ꯍꯥꯏꯅ ꯉꯔꯥꯡ ꯆꯠꯈꯤꯕꯗꯒꯤ ꯊꯤꯕ ꯐꯪꯗꯅ ꯂꯩꯔꯛꯈꯤꯕꯗꯨ ꯉꯁꯤ ꯏꯁꯤꯡꯗꯒꯤ ꯐꯪꯕ ꯉꯝꯈ꯭ꯔꯦ꯫ ꯃꯤꯌꯥꯝꯅ ꯃꯍꯥꯛꯀꯤ ꯍꯛꯆꯥꯡ ꯑꯗꯨ ꯐꯪꯅꯅꯕ ꯑꯔꯨꯕ ꯏꯁꯤꯡ ꯑꯃꯁꯨꯡ ꯑꯊꯦꯟꯕ ꯃꯐꯝ ꯀꯌꯥꯗꯁꯨ ꯊꯤꯗꯨꯅ ꯂꯥꯛꯈꯤꯕꯅꯤ, ꯑꯗꯨꯕꯨ ꯉꯔꯥꯡꯗꯤ ꯃꯍꯥꯛꯀꯤ ꯍꯛꯆꯥꯡ ꯑꯗꯨ ꯐꯪꯕ ꯉꯝꯈꯤꯗꯦ꯫ ꯉꯁꯤ ꯃꯍꯥꯛꯅ ꯆꯠꯈꯤ ꯍꯥꯏꯔꯤꯕ ꯄꯥꯠ ꯑꯗꯨꯒꯤ ꯃꯌꯥꯗꯒꯤ ꯍꯛꯆꯥꯡ ꯑꯗꯨ ꯐꯪꯕ ꯉꯝꯈꯤꯕꯅꯤ꯫ ꯂꯩꯈꯤꯗ꯭ꯔꯕ ꯒꯧꯔꯍꯔꯤꯒꯤ ꯍꯛꯆꯥꯡ ꯑꯗꯨ ꯄꯣꯁꯠꯃꯣꯔꯇꯦꯝ ꯇꯧꯅꯅꯕ ꯔꯤꯝꯁꯀꯤ ꯃꯣꯔꯒꯇ ꯄꯨꯈꯠꯈ꯭ꯔꯦ꯫ ꯃꯔꯛ ꯑꯁꯤꯗ ꯊꯥ ꯑꯁꯤꯒꯤ 15ꯗ ꯏꯝꯐꯥꯜ ꯏꯁ ꯗꯤꯁꯇ꯭ꯔꯤꯛꯀꯤ ꯈꯦꯇ꯭ꯔꯤ ꯑꯋꯥꯡ ꯂꯩꯀꯥꯏꯒꯤ ꯃꯄꯥꯗ ꯏꯃꯥꯏ ꯆꯣꯟꯅ ꯆꯦꯟꯕ ꯏꯔꯤꯜ ꯇꯨꯔꯦꯜꯗ ꯂꯨꯞꯈꯤꯕ ꯑꯍꯜ ꯑꯃꯒꯤ ꯍꯛꯆꯥꯡ ꯉꯁꯤ ꯐꯥꯎꯕ ꯊꯤꯕ ꯐꯪꯗ꯭ꯔꯤ꯫ ꯏꯁꯤꯡꯗ ꯂꯨꯞꯈ꯭ꯔꯕ ꯑꯍꯜ ꯑꯗꯨꯒꯤ ꯃꯃꯤꯡ MD Ramzan ꯑꯂꯤ, ꯆꯍꯤ 70 ꯀꯧꯏ꯫ ꯃꯍꯥꯛ ꯈꯦꯇ꯭ꯔꯤ ꯑꯋꯥꯡ ꯂꯩꯀꯥꯏꯗꯒꯤꯅꯤ꯫ ꯏꯔꯤꯜ ꯇꯨꯔꯦꯜꯒꯤ ꯏꯃꯥꯏ ꯌꯥꯝꯅ ꯋꯥꯡꯅ ꯑꯃꯁꯨꯡ ꯏꯔꯩ ꯌꯥꯝꯅ ꯀꯟꯕꯅ ꯃꯔꯝ ꯑꯣꯏꯔꯗꯨꯅ ꯃꯍꯥꯛꯅ ꯇꯨꯔꯦꯜ ꯑꯗꯨꯗ ꯇꯥꯁꯤꯟꯈꯤꯕꯗꯨ ꯀꯅꯥꯃꯠꯇꯅ ꯀꯟꯕ ꯉꯝꯈꯤꯗꯕꯅꯤ ꯑꯃꯁꯨꯡ ꯃꯍꯥꯛ ꯃꯁꯥꯃꯛꯅꯁꯨ ꯍꯤꯡꯅꯅꯕꯒꯤꯗꯃꯛꯇ ꯂꯩꯔꯥꯏꯗ ꯀꯥꯈꯠꯂꯛꯄ ꯉꯝꯈꯤꯗꯕꯅꯤ꯫ ꯍꯟꯗꯛꯀꯤ ꯏꯁꯤꯡ ꯏꯆꯥꯎ ꯑꯁꯤꯅ ꯂꯧ ꯄꯔꯤ ꯂꯤꯁꯤꯡ ꯀꯌꯥꯃꯔꯨꯝ ꯂꯥꯛꯍꯠꯇꯨꯅ ꯍꯧꯖꯤꯛꯁꯨ ꯊꯝꯂꯤ꯫ ꯑꯗꯨꯒ ꯏꯁꯤꯡ ꯀꯪꯊꯔꯛꯄ ꯃꯐꯝ ꯃꯌꯥꯝ ꯑꯃꯗ ꯐꯧ ꯄꯥꯝꯕꯤꯁꯤꯡ ꯁꯤꯔꯨꯝ ꯅꯥꯔꯨꯝ ꯇꯧꯔꯒ ꯍꯤꯡꯂꯤ꯫ ꯑꯗꯨꯕꯨ ꯍꯥꯏꯔꯤꯕ ꯐꯧ ꯄꯥꯝꯕꯤꯁꯤꯡ ꯑꯗꯨ ꯂꯪꯆꯥꯛ ꯍꯜꯂꯛꯄ ꯃꯇꯝ ꯑꯣꯏꯕ ꯑꯗꯨꯒ ꯈꯔꯅ ꯐꯧ ꯄꯣꯝꯂꯛꯈꯤꯕ ꯃꯇꯝ ꯑꯣꯏꯕꯅ ꯑꯃꯨꯛ ꯍꯟꯅ ꯐꯧ ꯂꯣꯛꯀꯅꯤ ꯍꯥꯏꯕꯒꯤ ꯊꯥꯖꯕ ꯂꯩꯇ꯭ꯔꯦ꯫ ꯃꯁꯤꯒꯤꯁꯨ ꯃꯊꯛꯇ ꯉꯥꯒꯤ ꯐꯥꯔꯝ ꯀꯌꯥ ꯄꯥꯊꯣꯔꯛꯄꯗꯒꯤ ꯉꯥ ꯃꯌꯥꯝ ꯑꯃ ꯆꯠꯈꯤꯕꯅ ꯍꯟꯗꯛꯀꯤ ꯅꯤꯉꯣꯜ ꯆꯥꯛꯀꯧꯕꯗ ꯉꯥ ꯐꯪꯅꯗꯕꯒꯤ ꯈꯨꯗꯣꯡꯆꯥꯗꯕ ꯊꯣꯛꯀꯗꯧꯔꯤ ꯍꯥꯏꯔꯤ꯫ ꯇꯝꯄꯥꯛꯇ ꯏꯁꯤꯡ ꯏꯆꯥꯎ ꯊꯣꯛꯂꯤꯕ ꯑꯁꯤ ꯅꯦꯆꯔꯦꯜ ꯗꯤꯖꯥꯁꯇꯔ ꯑꯣꯏꯔꯝꯗ꯭ꯔꯦ, ꯊꯧꯕꯥꯜ ꯗꯥꯝꯒꯤ ꯒꯦꯠ ꯃꯔꯤ ꯑꯃꯨꯛꯇꯗ ꯍꯥꯡꯗꯣꯛꯄꯗꯒꯤ ꯑꯣꯏꯔꯝꯂꯦ ꯍꯥꯏꯅ ꯀꯦ ꯃꯦꯘꯆꯟꯗ꯭ꯔꯅ ꯐꯣꯡꯗꯣꯔꯛꯈ꯭ꯔꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯄ꯭ꯔꯁꯤꯗꯦꯟꯠ MLA ꯀꯩꯁꯥꯝ ꯃꯦꯘꯆꯟꯗ꯭ꯔꯅ ꯂꯨꯆꯤꯡꯕ ꯇꯤꯝ ꯑꯃꯅ ꯃꯅꯤꯄꯨꯔ ꯂꯩꯉꯥꯛꯀꯤ ꯋꯥꯇꯔ ꯔꯤꯁꯣꯔꯁꯦꯁ ꯗꯤꯄꯥꯔꯠꯃꯦꯟꯠꯀꯤ ꯑꯣꯐꯤꯁꯔꯁꯤꯡꯒ ꯂꯣꯏꯅꯅ ꯊꯧꯕꯥꯜ ꯗꯥꯝꯒꯤ ꯐꯤꯕꯝ ꯉꯁꯤ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯗ ꯃꯅꯤꯄꯨꯔꯒꯤ ꯇꯝꯄꯥꯛꯇ ꯏꯁꯤꯡ ꯏꯆꯥꯎ ꯊꯣꯛꯂꯤꯕ ꯑꯁꯤ ꯅꯦꯆꯔꯦꯜ ꯗꯤꯖꯥꯁꯇꯔ ꯑꯣꯏꯔꯝꯗ꯭ꯔꯦ, ꯋꯥꯇꯔ ꯔꯤꯁꯣꯔꯁꯦꯁ ꯗꯤꯄꯥꯔꯠꯃꯦꯟꯠꯅ ꯆꯦꯛꯁꯤꯟꯕ ꯋꯥꯠꯄꯒꯤ ꯃꯃꯤ ꯆꯥꯎꯅ ꯇꯥꯔꯦ ꯍꯥꯏꯅ ꯀꯦ ꯃꯦꯘꯆꯟꯗ꯭ꯔꯅ ꯐꯣꯡꯗꯣꯛꯈ꯭ꯔꯦ꯫ ꯉꯁꯤ ꯌꯦꯡꯁꯤꯟ ꯈꯣꯡꯆꯠ ꯑꯗꯨꯗ MPCCꯒꯤ ꯇꯤꯝꯅ ꯊꯧꯕꯥꯜ ꯗꯥꯝꯒꯤ ꯐꯤꯕꯝ ꯀꯨꯞꯅ ꯌꯦꯡꯁꯤꯟꯈꯤ꯫ ꯑꯣꯏꯔꯤꯕ ꯐꯤꯕꯝ ꯑꯁꯤꯒꯤ ꯃꯇꯥꯡꯗ ꯀꯦ ꯃꯦꯘꯆꯟꯗ꯭ꯔꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗ, ꯁꯦꯞꯇꯦꯝꯕꯔ 14ꯗ ꯗꯥꯝꯒꯤ ꯒꯦꯠ ꯃꯔꯤꯃꯛ ꯑꯃꯨꯛꯇꯗ ꯍꯥꯡꯗꯣꯛꯄꯗꯒꯤ ꯏꯝꯐꯥꯜ ꯏꯁ, ꯋꯦꯁ ꯑꯃꯗꯤ ꯊꯧꯕꯥꯜ ꯗꯤꯁꯇ꯭ꯔꯤꯛꯇ ꯂꯩꯔꯤꯕ ꯌꯨꯝ ꯀꯩ, ꯂꯝꯕꯤ ꯁꯣꯔꯣꯛ ꯌꯥꯎꯅ ꯃꯐꯝ ꯑꯌꯥꯝꯕ ꯏꯁꯤꯡ ꯊꯨꯝꯖꯤꯟꯈꯤꯕꯅꯤ꯫ ꯂꯣꯏꯅꯅ ꯏꯝꯐꯥꯜ ꯇꯨꯔꯦꯜꯗ ꯇꯥꯁꯤꯜꯂꯤꯕ ꯃꯇꯨꯡ ꯋꯥꯡꯒꯣꯏ, ꯋꯥꯕꯒꯥꯏ ꯌꯥꯎꯅ ꯏꯝꯐꯥꯜ ꯋꯦꯁꯀꯤ ꯃꯐꯝ ꯀꯌꯥ ꯏꯁꯤꯡ ꯏꯆꯥꯎ ꯃꯥꯌꯣꯛꯅꯈꯤꯕꯅꯤ ꯍꯥꯏꯈꯤ꯫ ꯃꯍꯥꯛꯅ ꯃꯈꯥ ꯇꯥꯅ ꯄꯥꯎꯃꯤꯁꯤꯡꯗ ꯍꯥꯏ, ꯏꯁꯤꯡꯒꯤ ꯏꯃꯥꯏ ꯍꯦꯟꯒꯠꯂꯛꯄꯅ ꯏꯁꯤꯡ ꯊꯥꯗꯣꯔꯛꯄ ꯑꯣꯏꯔꯕꯁꯨ, ꯃꯥꯡꯖꯧꯅꯅ ꯗꯤꯄꯥꯔꯠꯃꯦꯟꯠꯀꯤ ꯃꯥꯏꯀꯩꯗꯒꯤ ꯗꯥꯎꯟ ꯁ꯭ꯇ꯭ꯔꯤꯝꯗ ꯏꯁꯤꯡ ꯊꯨꯝꯗꯅꯕ ꯊꯧꯔꯥꯡ ꯂꯧꯈꯠꯂꯝꯗ꯭ꯔꯦ꯫ ꯅꯦꯆꯔꯦꯜ ꯗꯤꯖꯥꯁꯇꯔꯒꯤ ꯊꯧꯗꯣꯛ ꯑꯃ ꯊꯣꯛꯄ ꯌꯥꯏ ꯍꯥꯏꯕꯒꯤ ꯐꯤꯕꯝ ꯂꯩꯔꯒꯗꯤ ꯋꯥꯇꯔ ꯔꯤꯁꯣꯔꯁꯦꯁꯀꯤ ꯀꯃꯤꯁꯅꯔ ꯌꯥꯎꯅ ꯒꯕꯔꯅꯔꯒꯤ ꯂꯦꯚꯦꯜꯗ ꯋꯥ ꯈꯟꯅꯗꯨꯅ ꯐꯤꯔꯦꯞ ꯂꯧꯐꯝ ꯊꯣꯛꯄꯅꯤ꯫ ꯑꯗꯨꯕꯨ ꯗꯥꯝꯒꯤ ꯒꯦꯠ ꯃꯔꯤ ꯑꯃꯨꯛꯇꯗ ꯍꯥꯡꯗꯣꯛꯂꯤꯕ ꯑꯁꯤ ꯗꯤꯄꯥꯔꯠꯃꯦꯟꯠ ꯑꯁꯤꯒꯤ ꯑꯦꯛꯖꯤꯀ꯭ꯌꯨꯇꯤꯚ ꯏꯟꯖꯤꯅꯤꯌꯥꯔꯒꯤ ꯂꯦꯚꯦꯜꯗ ꯈꯟꯅꯔꯒ ꯂꯧꯕ ꯋꯥꯔꯦꯞ ꯑꯣꯏꯔꯝꯂꯦ꯫ ꯑꯁꯤꯒꯨꯝꯕ ꯗꯥꯝꯒꯤ ꯏꯁꯤꯡ ꯊꯥꯗꯣꯛꯄ ꯑꯁꯤ ꯁꯦꯟꯇ꯭ꯔꯦꯜ ꯋꯥꯇꯔ ꯀꯃꯤꯁꯟꯒꯤ ꯒꯥꯏꯗꯂꯥꯏꯟ ꯃꯇꯨꯡ ꯏꯟꯅ ꯊꯥꯗꯣꯛꯀꯗꯕꯅꯤ꯫ ꯂꯣꯏꯅꯅ ꯗꯤꯁꯇ꯭ꯔꯤꯛ ꯑꯦꯗꯃꯤꯅꯤꯁꯇ꯭ꯔꯦꯁꯟꯒ ꯇꯣꯏꯅ ꯄꯥꯎ ꯐꯥꯎꯅꯒꯗꯕꯅꯤ ꯍꯥꯏꯅ ꯃꯍꯥꯛꯅ ꯃꯈꯥ ꯇꯥꯈꯤ꯫ ꯑꯍꯨꯝꯂꯛ ꯁꯨꯕ ꯑꯣꯏꯅ ꯑꯃꯥ ꯑꯇꯥ ꯊꯣꯛꯂꯤꯕ ꯂꯧꯐꯝꯁꯤꯡ, ꯌꯨꯝ ꯑꯃꯗꯤ ꯑꯇꯩ ꯑꯃꯥ ꯑꯇꯥ ꯈꯨꯗꯤꯡꯃꯛꯀꯤ ꯀꯝꯄꯦꯟꯁꯦꯁꯟ ꯃꯇꯤꯛ ꯆꯥꯅ ꯄꯤꯒꯗꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯏꯁꯤꯡ ꯏꯆꯥꯎꯒ ꯃꯔꯤ ꯂꯩꯅꯅ ꯊꯥꯗꯔꯛꯄ ꯔꯤꯂꯤꯐ ꯐꯟꯗꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯀꯦ ꯃꯦꯘꯆꯟꯗ꯭ꯔꯅ ꯃꯈꯥ ꯇꯥꯅ ꯍꯥꯏ, ꯅꯦꯆꯔꯦꯜ ꯗꯤꯖꯥꯁꯇꯔꯒꯤꯗꯃꯛ ꯊꯥꯗꯔꯛꯄ ꯁꯦꯟꯐꯝ ꯑꯃꯠꯇ ꯇ꯭ꯔꯥꯟꯁꯄꯔꯦꯟꯠ ꯑꯣꯏꯗꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯅꯤꯄꯨꯔꯗꯒꯤ ꯑꯍꯩꯕꯝ ꯀꯤꯔꯟ ꯀꯨꯃꯥꯔꯅ ꯋꯥꯁꯤꯡꯇꯟꯒꯤ ꯇꯅꯦꯜ ꯃꯔꯥꯊꯣꯟ 2025ꯇ ꯑꯍꯨꯝꯁꯨꯕ ꯃꯐꯝ ꯀꯟꯕ ꯉꯝꯈ꯭ꯔꯦ꯫ ꯉꯔꯥꯡ USꯀꯤ ꯋꯥꯁꯤꯡꯇꯟ ꯁ꯭ꯇꯦꯠꯇ ꯂꯩꯕ ꯁ꯭ꯅꯣꯀ꯭ꯋꯥꯃꯥꯏꯗ ꯄꯥꯡꯊꯣꯛꯈꯤꯕ ꯇꯅꯦꯜ ꯃꯔꯥꯊꯣꯟ 2025ꯇ ꯃꯅꯤꯄꯨꯔꯗꯒꯤ ꯃꯤꯇꯩ ꯃꯆꯥ ꯑꯍꯩꯕꯝ ꯀꯤꯔꯟ ꯀꯨꯃꯥꯔ ꯑꯦꯂꯥꯏꯁ ꯄꯄꯛꯅ ꯑꯣꯐꯤꯁꯤꯌꯦꯜ ꯇꯥꯏꯝ 2 ꯑꯋꯥꯔ 58 ꯃꯤꯅꯠ 32 ꯁꯦꯀꯦꯟꯗ ꯄꯟꯊꯨꯡꯐꯝ ꯌꯧꯗꯨꯅ S ꯗꯤꯕꯤꯖꯟꯗ ꯑꯍꯨꯝꯁꯨꯕ ꯃꯐꯝ ꯇꯥꯈ꯭ꯔꯦ꯫ ꯃꯔꯥꯊꯣꯟ ꯑꯁꯤꯗ ꯀꯤꯔꯟ ꯀꯨꯃꯥꯔꯅ ꯖꯦꯟꯗꯔ ꯄ꯭ꯂꯦꯁꯀꯤ ꯑꯣꯏꯅ 14 ꯑꯃꯁꯨꯡ ꯑꯣꯚꯔꯑꯣꯜ ꯄ꯭ꯂꯦꯁꯀꯤ ꯑꯣꯏꯅ 17ꯁꯨꯕ ꯄ꯭ꯂꯦꯁꯇ ꯂꯩꯗꯨꯅ ꯃꯤꯡꯆꯠ ꯄꯨꯔꯛꯈ꯭ꯔꯦ꯫ ꯋꯥꯁꯤꯡꯇꯟ ꯁ꯭ꯇꯦꯠꯀꯤ ꯇꯅꯦꯜ ꯃꯔꯥꯊꯣꯟꯗ S ꯗꯤꯕꯤꯖꯟꯗ ꯊꯥꯔꯗ ꯄ꯭ꯂꯦꯁꯇ ꯂꯩꯔꯝꯕ ꯃꯅꯤꯄꯨꯔꯗꯒꯤ ꯃꯤꯇꯩ ꯃꯆꯥ ꯑꯍꯩꯕꯝ ꯀꯤꯔꯟ ꯀꯨꯃꯥꯔ ꯑꯦꯂꯥꯏꯁ ꯄꯄꯛ ꯑꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀ꯭ꯋꯥꯀꯩꯊꯦꯜ ꯍꯩꯅꯧ ꯈꯣꯡꯅꯦꯝꯕꯤ ꯂꯥꯏ ꯅꯣꯡꯁꯥꯕ ꯃꯅꯥꯛꯇꯒꯤꯅꯤ꯫ ꯋꯥꯁꯤꯡꯇꯟ ꯁ꯭ꯇꯦꯠꯀꯤ ꯇꯅꯦꯜ ꯃꯔꯥꯊꯣꯟ 2025 ꯑꯁꯤꯗ ꯂꯝꯖꯦꯜꯂꯣꯏ ꯑꯍꯩꯕꯝ ꯀꯤꯔꯟ ꯀꯨꯃꯥꯔꯅ ꯁꯦꯚ ꯃꯅꯤꯄꯨꯔ ꯕ꯭ꯔꯤꯡ ꯄꯤꯁ ꯊꯥꯕ ꯌꯨꯅꯤꯐꯣꯔꯝ ꯁꯦꯠꯇꯨꯅ ꯍꯧꯖꯤꯛ ꯃꯅꯤꯄꯨꯔꯗ ꯊꯣꯛꯂꯤꯕ ꯆꯍꯤ 2ꯒ ꯊꯥ 5 ꯁꯨꯔꯛꯂꯕ ꯏꯔꯥꯡ ꯑꯁꯤ ꯃꯥꯂꯦꯝꯒꯤ ꯃꯤꯌꯥꯝꯗ ꯈꯪꯍꯟꯈ꯭ꯔꯦ꯫ ꯍꯧꯖꯤꯛ ꯍꯧꯖꯤꯛ ꯀꯦꯅꯥꯗꯥꯒꯤ ꯀꯥꯜꯒꯔꯤꯗ ꯊꯕꯛ ꯇꯧꯗꯨꯅ ꯂꯩꯔꯤꯕ ꯂꯝꯖꯦꯜꯂꯣꯏ ꯑꯍꯩꯕꯝ ꯀꯤꯔꯟ ꯀꯨꯃꯥꯔꯅ ꯋꯥꯁꯤꯡꯇꯟꯒꯤ ꯇꯅꯦꯜ ꯃꯔꯥꯊꯣꯟ 2025 ꯑꯁꯤꯗ S ꯗꯤꯕꯤꯖꯟꯗ ꯊꯥꯔꯗ ꯄ꯭ꯂꯦꯁ ꯇꯥꯔꯛꯄ ꯑꯁꯤꯅ ꯂꯥꯛꯂꯤꯕ 2026ꯇ ꯄꯥꯡꯊꯣꯛꯀꯗꯧꯔꯤꯕ ꯆꯤꯀꯥꯒꯣ ꯃꯔꯥꯊꯣꯟ ꯑꯃꯁꯨꯡ 2027ꯗ ꯄꯥꯡꯊꯣꯛꯀꯗꯧꯔꯤꯕ ꯕꯣꯁꯇꯣꯟ ꯃꯔꯥꯊꯣꯟꯒꯤ ꯑꯣꯏꯅ ꯀ꯭ꯋꯥꯂꯤꯐꯥꯏ ꯑꯣꯏꯔꯦ꯫ ꯀꯦꯅꯥꯗꯥꯒꯤ ꯀꯥꯜꯒꯔꯤꯗ ꯃꯍꯥꯛꯀꯤ ꯂꯣꯏꯅꯕꯤ ꯅꯤꯉꯣꯜ ꯑꯍꯩꯕꯝ ꯑꯣꯡꯕꯤ ꯋꯥꯡꯈꯩꯃꯌꯨꯝ ꯒꯤꯇꯥꯕꯂꯤ ꯑꯃꯗꯤ ꯃꯆꯥ ꯑꯅꯤꯒ ꯂꯣꯏꯅꯅ ꯂꯩꯔꯤꯕ ꯑꯍꯩꯕꯝ ꯀꯤꯔꯟ ꯀꯨꯃꯥꯔ 2017ꯗ ꯄꯥꯡꯊꯣꯛꯄ ꯅ꯭ꯌꯨ ꯌꯣꯔꯛ ꯃꯔꯥꯊꯣꯟꯁꯨ ꯄꯟꯊꯨꯡꯐꯝ ꯌꯧꯕ ꯉꯝꯈꯤ꯫ 2022, 2023 ꯑꯃꯁꯨꯡ 2024ꯗ ꯄꯥꯡꯊꯣꯛꯈꯤꯕ ꯆꯤꯀꯥꯒꯣ ꯃꯔꯥꯊꯣꯟꯁꯨ ꯄꯟꯊꯨꯡꯐꯝ ꯌꯧꯕ ꯉꯝꯈꯤꯕ ꯑꯦꯊꯂꯦꯠ ꯑꯃꯁꯨ ꯑꯣꯏꯕ ꯉꯝꯈꯤ ꯍꯥꯏꯔꯤ꯫ ꯍꯧꯖꯤꯛ ꯍꯧꯖꯤꯛꯀꯤ ꯕ꯭ꯔꯦꯀꯤꯡ ꯅ꯭ꯌꯨꯁꯇ ꯅꯝꯕꯣꯜ ꯑꯦꯔꯤꯌꯥꯗ ꯁꯦꯟꯇ꯭ꯔꯦꯜ ꯐꯣꯔꯁ ꯀꯣꯟꯕꯣꯏꯗ ꯑꯦꯝꯕꯨꯁ ꯇꯧꯈ꯭ꯔꯦ, ꯁꯦꯟꯇ꯭ꯔꯦꯜ ꯐꯣꯔꯁ ꯑꯅꯤ ꯁꯤꯔꯦ ꯍꯥꯏꯔꯤ꯫